ꯊꯥꯡꯒꯠꯇꯅ꯫ ꯑꯩꯈꯣꯏ ꯃꯤꯉꯣꯟꯗ ꯎꯠꯆꯔꯔꯣꯏ, ꯑꯇꯩ ꯏꯀꯥꯏꯖꯩ, ꯑꯩꯈꯣꯏ ꯂꯩꯁꯥꯕꯤꯅꯤ꯫ ꯍꯥꯏ ꯃꯌꯥꯝ, ꯉꯁꯤꯁꯦ ꯄꯥꯛꯅꯝ ꯁꯦꯝꯁꯦꯕꯀꯣ꯫ ꯑꯗꯣ ꯁꯤꯒꯤ ꯅꯥꯀꯨꯞꯄꯤꯁꯦ ꯌꯨꯝꯗꯒꯤ ꯄꯨꯔꯛꯄ ꯃꯟꯕ ꯁꯪꯗꯗꯅ ꯈꯨꯏꯅ ꯂꯩꯔꯦ꯫ ꯃꯔꯣꯏ ꯃꯄꯥꯡ ꯈꯔ ꯁꯣꯏꯖꯤꯟꯖꯔꯦꯀꯣ꯫ ꯑꯗꯣ ꯑꯩꯅ ꯀꯃꯥꯏꯅ ꯁꯦꯝꯃꯤ, ꯑꯍꯥꯟꯕꯅꯦꯕ꯫ ꯃꯔꯣꯏ ꯃꯄꯥꯡ ꯄꯨꯝꯅꯃꯛ ꯍꯥꯞꯄꯦ, ꯇꯣꯉꯥꯟ ꯂꯧꯔꯒ ꯅꯪ ꯍꯥꯞꯅꯤꯡꯕ ꯊꯨꯝ, ꯃꯣꯔꯣꯛ, ꯌꯥꯏꯉꯪ, ꯑꯗꯨꯒꯩꯗꯤ ꯖꯤꯔꯥ ꯄꯥꯎꯗꯔ ꯍꯥꯞꯄꯦ꯫ ꯑꯗꯨꯒ ꯑꯩꯅꯅꯦ, ꯑꯩꯈꯣꯏ ꯗꯥ ꯌꯨꯝ ꯆꯠꯂꯨꯕꯗꯣ ꯑꯩꯈꯣꯏ ꯄꯥꯗ ꯑꯩꯅꯅꯦ, ꯃꯣꯏꯒꯤ ꯌꯥꯏꯉꯪꯒꯤ ꯃꯅꯥꯁꯦ ꯄꯤꯔꯛꯑꯣ ꯍꯥꯏꯅ ꯄꯤꯍꯜꯂꯛꯄꯀꯣ꯫ ꯑꯍꯥꯟꯕ ꯅꯝꯖꯗꯣꯏꯅꯦꯕ ꯑꯩꯁꯦ꯫ ꯆꯥꯗꯤ ꯆꯥꯅꯤꯡꯉꯦ, ꯌꯨꯇꯨꯕꯇ ꯀꯩꯀꯥꯗ ꯌꯦꯡꯉꯒꯅꯦꯀꯣ, ꯆꯥꯅꯤꯡꯕꯁꯦ ꯂꯣꯏꯔꯕ ꯑꯩꯁꯦꯀꯣ꯫ ꯎꯄꯥꯏ ꯂꯩꯃꯟꯗꯅ ꯁꯨꯃꯥꯏꯅ ꯍꯩꯕꯣꯏ ꯍꯩꯇꯕꯣꯏ ꯇꯧꯔ ꯅꯝꯖꯜꯂꯦ꯫ ꯑꯩ ꯀꯤꯕꯒꯁꯦ ꯍꯩꯇꯦꯕꯀꯣ꯫ ꯁꯨꯃꯥꯏꯅ ꯀꯨꯀꯔꯗ ꯑꯍꯨꯝꯔꯛ ꯀꯥꯝꯍꯜꯂꯦꯕꯀꯣ꯫ ꯐꯖꯅ Hello everyone, this is ꯃꯉꯥꯜ ꯂꯩꯕꯤ, ꯃꯉꯥꯜ ꯂꯩꯕꯤ ꯆꯅꯨ ꯍꯥꯏꯔꯣ꯫ My name is ꯃꯉꯥꯜ ꯂꯩꯕꯤ ꯆꯅꯨ꯫ Hello everyone ꯀꯣ꯫ ꯑꯩ ꯍꯧꯖꯤꯛ ꯏꯔꯨꯊꯣꯛꯄ ꯃꯇꯝꯅꯤ꯫ ꯍꯧꯖꯤꯛ ꯑꯩꯒꯤ ꯕꯥꯠ ꯇꯥꯏꯝꯅꯤ ꯀꯣ꯫ ꯊꯦꯡꯉꯦ, ꯃꯃꯥ ꯃꯊꯟꯇ ꯍꯣꯠꯅꯕꯅꯤꯅ ꯃꯨꯅꯨꯒꯤ ꯏꯔꯨꯊꯣꯛꯄꯁꯦ ꯊꯦꯡꯗꯣꯛꯈꯤ ꯀꯣ꯫ ꯃꯌꯥꯝ ꯑꯩꯈꯣꯏ ꯏꯔꯨꯊꯣꯛꯈꯤꯒꯦ, ꯂꯩꯁꯥꯕꯤꯅꯤꯅꯅꯦ꯫ ꯑꯩꯈꯣꯏ ꯂꯩꯁꯥꯕꯤ ꯐꯥꯔꯕꯅꯤꯅꯅꯦ, ꯏꯔꯨꯊꯣꯛꯄꯗꯣ ꯎꯠꯆꯔꯔꯣꯏ꯫ ꯃꯃꯥꯅꯅꯦ ꯃꯥꯂꯤꯁ ꯇꯧꯕꯤꯔꯤꯕ ꯃꯆꯥꯁꯦ, ꯃꯁꯥꯁ ꯑꯣꯏꯅꯀꯣ, ꯃꯤ ꯃꯁꯥ ꯀꯟꯅꯕ ꯀꯣ꯫ ꯀꯣ ꯃꯨꯅꯨ? ꯀꯣ, ꯑꯩꯈꯣꯏ ꯍꯧꯖꯤꯛ ꯏꯔꯨꯊꯣꯛꯈꯤꯒꯦ ꯃꯌꯥꯝ꯫ ꯏꯃꯥ ꯄꯦꯝꯃ ꯌꯦꯡꯉꯨꯅꯦ ꯇꯧꯔꯤꯁꯤ ꯂꯤꯂꯥꯁꯤ, ꯏꯃꯥ ꯄꯦꯝꯃ ꯃꯈꯣꯡ ꯃꯈꯨꯠ ꯊꯥꯡꯒꯠꯇꯅ꯫ ꯑꯩꯈꯣꯏ ꯃꯤꯉꯣꯟꯗ ꯎꯠꯆꯔꯔꯣꯏ, ꯑꯇꯩ ꯏꯀꯥꯏꯖꯩ, ꯑꯩꯈꯣꯏ ꯂꯩꯁꯥꯕꯤꯅꯤ꯫ ꯄꯥꯈꯪꯅ ꯎꯊꯣꯛꯈꯤꯅꯤ, ꯏꯀꯥꯏꯖꯩꯌꯦꯕꯀꯣ꯫ ꯅꯨꯅꯨꯒ ꯀꯣ, ꯎꯔꯕꯁꯦ? ꯒꯣꯝ ꯊꯛꯑꯒ, ꯒꯣꯝ ꯊꯛꯑꯒ ꯃꯃꯥꯅ ꯐꯖꯅ ꯇꯩꯊꯣꯛꯄꯤꯔꯝꯗꯕꯩ ꯈꯦꯔꯨꯛ ꯀꯥꯔꯤꯁꯦ ꯎꯔꯕꯁꯦ? ꯀꯣ ꯅꯨꯅꯨ? ꯀꯣ? ꯑꯩꯈꯣꯏ ꯍꯧꯖꯤꯛ ꯏꯔꯨꯊꯣꯛꯇꯣꯛꯑꯒꯦ ꯃꯌꯥꯝ꯫ ꯀꯣ, ꯑꯗꯨꯒ ꯑꯃꯨꯛ ꯎꯅꯔꯁꯤ꯫ ꯀꯥ꯫ ꯅꯨꯡꯁꯤꯕꯗ ꯀꯩꯅꯣ, ꯃꯃꯥꯏ ꯃꯆꯥ꯫ ꯉꯁꯥꯏꯒꯤ ꯀꯨꯀꯔꯗ ꯀꯥꯝꯃꯦꯗꯅ, ꯑꯍꯨꯝ ꯃꯔꯤꯔꯛ ꯀꯥꯝꯍꯜꯂꯦ꯫ ꯃꯨꯜꯂꯦꯕ, ꯕꯣꯗꯤꯁꯤꯗꯤ ꯃꯨꯜꯂꯦꯕ ꯃꯥꯒꯤ꯫ ꯑꯗꯨꯒꯗꯤ ꯑꯩꯅ ꯑꯃꯨꯛ ꯃꯁꯂꯥ ꯁꯨꯅꯕ ꯑꯂꯨꯝꯕꯗꯨꯅ ꯇꯧꯔꯒꯅꯦ, ꯇꯩꯗ ꯃꯩ ꯂꯩꯊꯔꯒ ꯌꯥꯏꯅꯦꯕ꯫ ꯈꯣꯏꯗꯥꯅ ꯃꯔꯣꯟ ꯑꯃ ꯁꯨꯡꯑꯣꯏ ꯑꯣꯏꯔꯣꯏ, ꯍꯩꯁꯨ ꯍꯩꯇꯕꯗ, ꯑꯣꯏꯁꯨ ꯑꯣꯏꯗꯕꯗ ꯍꯥꯏꯅ꯫ ꯑꯩꯅ ꯈꯜꯂꯤ, ꯑꯃꯨꯛꯇꯗꯤ ꯑꯣꯏꯒꯦ, ꯃꯥꯏ ꯃꯃꯥꯡꯗꯗꯤ ꯑꯃꯨꯛꯇꯗꯤ ꯑꯣꯏꯍꯜꯂꯒꯦ ꯁꯤꯅꯤ꯫ ꯑꯍꯥꯟꯕꯁꯨ ꯇ꯭ꯔꯥꯏ ꯇꯧꯕꯅꯤꯅꯅꯦꯀꯣ, ꯃꯥꯅ ꯈꯜꯂꯤꯕꯀꯣ, ꯑꯣꯏꯔꯣꯏ, ꯍꯥꯎꯁꯨ ꯍꯥꯎꯔꯣꯏꯗꯕꯗ ꯄꯣꯠ ꯆꯩ ꯃꯥꯡꯍꯟꯗꯣꯏꯅꯤ ꯁꯤꯅꯦꯕ꯫ ꯑꯩꯈꯣꯏ ꯆꯅꯝꯒꯗꯣ ꯁꯤꯒꯗꯤ ꯐꯪꯗꯕꯅꯦ, ꯈꯖꯤꯛ ꯈꯖꯤꯛ ꯆꯥꯖꯒꯗꯕ ꯅꯪꯒ ꯂꯣꯏ ꯁꯣꯏꯖꯟꯗꯅ ꯍꯥꯏꯅ, ꯈꯪꯉꯕ? ꯑꯗꯨꯗꯩꯗꯤ ꯐꯗꯤꯒꯣꯝ, ꯆꯅꯝ, ꯑꯗꯨꯗꯩꯗꯤ ꯅꯍꯥꯟ ꯃꯤꯅ ꯄꯤꯔꯛꯄ ꯃꯣꯏ ꯅꯄꯥꯛꯄꯤ ꯍꯥꯏꯕꯗꯣ ꯏꯝꯐꯥꯜꯗꯒꯤꯀꯣ, ꯑꯩꯈꯣꯏ ꯏꯝꯐꯥꯜꯒꯤ ꯃꯤ ꯑꯃ ꯊꯪꯅꯅ ꯂꯩꯃꯤꯟꯅꯕ ꯃꯣꯏ ꯁꯤ ꯑꯣꯏꯅ ꯄꯤꯔꯛꯄꯅꯦꯕꯀꯣ꯫ ꯅꯄꯥꯛꯄꯤꯗꯨꯁꯨ ꯁꯣꯏꯖꯜꯂꯦꯅꯦ, ꯂꯣꯏ ꯃꯁꯂꯥ ꯅꯨꯡꯁꯂꯥ ꯂꯣꯏ ꯍꯥꯞꯆꯜꯂꯦ꯫ ꯕꯦꯁꯣꯟꯒꯤ ꯄꯥꯛꯅꯝꯁꯦ ꯑꯩꯅ ꯆꯥꯅꯤꯡꯕꯀꯣ, ꯑꯩꯅ ꯈꯜꯂꯤ ꯆꯥꯗꯤ ꯌꯥꯝ ꯆꯥꯅꯤꯡꯉꯦ, ꯇꯧꯗꯤ ꯇꯧꯔꯦ, ꯑꯗꯣ ꯑꯩꯈꯣꯏ ꯗꯥꯏ ꯃꯃꯥꯡꯗ ꯑꯣꯏꯗ꯭ꯔꯒꯗꯤ ꯏꯀꯥꯏꯖꯕꯅ ꯂꯣꯏꯔꯅꯤ ꯁꯤꯅꯦꯕ ꯉꯥꯡꯕ꯫ ꯑꯩꯅ ꯈꯜꯂꯤ ꯑꯩ ꯍꯩꯅꯤ ꯁꯤꯅꯦꯕ ꯃꯉꯣꯟꯗ ꯍꯥꯏꯔꯤꯁꯦꯀꯣ꯫ ꯑꯗꯣ ꯑꯩꯅ ꯈꯜꯂꯤ ꯑꯣꯏꯔꯔꯣꯏꯗ꯭ꯔꯥ, ꯑꯣꯏꯔꯔꯣꯏꯗ꯭ꯔꯥ, ꯑꯣꯏꯔꯔꯣꯏꯗ꯭ꯔꯥ ꯍꯥꯏꯅꯀꯣ꯫ ꯑꯗꯩꯗꯤ ꯁꯤ ꯃꯥꯏ ꯄꯦꯛꯁꯦ ꯍꯥꯡꯗꯣꯔꯛꯄ ꯌꯥꯏꯉꯪ ꯃꯅꯥꯒꯤ ꯃꯅꯝꯗꯤ ꯈꯨꯅꯨꯡꯁꯤ ꯑꯃꯒ ꯇꯣꯉꯥꯟꯗ꯭ꯔꯅꯦꯀꯣ, ꯃꯣꯏꯒꯤ ꯄꯥꯛꯅꯝꯗ ꯃꯅꯝ ꯑꯃꯈꯛ ꯐꯥꯎꯕꯗꯣꯀꯣ꯫ ꯈꯪꯗꯦꯗ, ꯑꯩꯗꯤ ꯑꯍꯥꯟꯕ ꯇꯧꯕꯅꯔ ꯈꯪꯗꯦ, ꯌꯥꯝ ꯃꯇꯧꯁꯨ ꯃꯥꯟꯈ꯭ꯔꯦ꯫ ꯍꯩꯇ ꯍꯩꯇꯅ ꯇꯧꯕꯁꯤꯅ ꯍꯦꯟꯅ ꯃꯥꯟꯈ꯭ꯔꯦꯕꯀꯣ꯫ ꯑꯗꯨꯅꯤ ꯃꯌꯥꯝꯅ ꯄꯥꯝꯃꯒꯗꯤꯀꯣ, ꯃꯁꯂꯥ ꯅꯨꯡꯁꯂꯥ ꯌꯥꯝꯅ ꯍꯥꯞꯆꯤꯟꯕ ꯌꯥꯏꯕ꯫ ꯑꯩꯁꯦ ꯌꯥꯝ ꯆꯝꯅ ꯍꯧꯖꯕꯅꯦꯕꯀꯣ꯫ ꯈꯪꯗꯦ ꯃꯌꯥꯝ, ꯁꯦ ꯑꯩꯒꯤ ꯄꯥꯛꯅꯝꯁꯦ ꯑꯗꯨꯝ ꯇ꯭ꯔꯥꯏ ꯇꯧꯕꯤꯌꯨ ꯁꯨꯃꯥꯏꯅ ꯁꯤꯝꯄꯜ ꯑꯣꯏꯅ꯫ ꯑꯗꯨꯒꯅꯦ ꯑꯩꯅꯅꯦꯀꯣ, ꯌꯨꯇꯨꯕ ꯀꯩꯀꯥ ꯌꯦꯡꯕꯁꯤ ꯀꯩꯁꯨ ꯑꯃꯨꯛ ꯍꯦꯟꯅ ꯆꯥꯅꯤꯡꯕ ꯍꯦꯟꯈ꯭ꯔꯦꯕ, ꯈꯪꯉꯕ? ꯃꯇꯧꯗꯤ ꯃꯥꯟꯁꯨ ꯃꯥꯜꯂꯦ, ꯀꯛꯄꯁꯨ ꯌꯥꯔꯦ, ꯀꯩꯝꯁꯨ ꯀꯩꯅꯣ ꯇꯧꯗ꯭ꯔꯦ, ꯃꯨꯟꯁꯨ ꯃꯨꯜꯂꯦ ꯌꯥꯝ꯫ ꯑꯗꯨꯒꯩꯗꯤ ꯃꯌꯥꯝ ꯑꯩ ꯆꯥꯔꯒꯁꯨ ꯍꯥꯏꯗꯤ ꯃꯩꯈꯨꯒꯁꯨ ꯎ ꯎ ꯀꯥꯔꯤ ꯌꯦꯡꯉꯨꯁꯦ꯫ ꯋꯥꯎ, ꯈꯪꯗꯦꯗ, ꯈꯨꯍꯥꯎ ꯑꯃ ꯆꯥꯈꯤꯗ꯭ꯔꯦꯗ꯫ ꯃꯌꯥꯝ ꯆꯥꯔꯒ ꯑꯃꯨꯛꯀ ꯌꯦꯡꯁꯦꯕꯀꯣ꯫ ꯑꯩꯕꯨꯗꯤ ꯆꯥꯅ ꯂꯣꯏꯈ꯭ꯔ ꯃꯇꯨꯡꯗ ꯚꯣꯏꯁ ꯔꯦꯀꯣꯔꯠ ꯇꯧꯔꯛꯄꯅꯦꯕ ꯁꯤꯁꯦꯀꯣ꯫ ꯑꯗꯨ ꯆꯥꯔꯒ ꯑꯃꯨꯛ ꯑꯩ ꯑꯃꯨꯛꯀ ꯍꯥꯏꯕ ꯑꯩꯒꯤ ꯔꯤꯌꯦꯛꯁꯟꯗꯣ ꯌꯦꯡꯉꯣꯕꯀꯣ꯫ ꯑꯃꯨꯛꯀ ꯑꯃꯨꯛ ꯊꯨꯞꯆꯜꯂ ꯊꯝꯈ꯭ꯔꯦ꯫ ꯊꯨꯞꯆꯜꯂ ꯊꯝꯃꯒ ꯑꯃꯨꯛ ꯇꯩꯁꯦ ꯁꯥꯔꯤꯕꯅꯤꯅ ꯉꯥꯏꯍꯥꯛ ꯖꯥꯏꯈꯤꯁꯅꯨ ꯍꯥꯏꯅꯀꯣ꯫ ꯑꯗꯨꯒ ꯃꯣꯏ ꯅꯝꯁꯤꯜꯂ ꯊꯝꯈꯤꯗ꯭ꯔꯣꯕꯅꯦꯕ ꯑꯩꯅ꯫ ꯃꯌꯥꯝ, ꯑꯩ ꯆꯥꯔꯒ ꯍꯥꯏꯔꯒꯦꯕꯀꯣ꯫ ꯁꯧꯒ꯭ꯔꯤ ꯊꯣꯡꯉꯦꯕ, ꯁꯧꯒ꯭ꯔꯤꯁꯦ ꯂꯩ꯫ ꯑꯩ ꯂꯣꯏꯅ ꯎꯠꯄ ꯉꯝꯃꯔꯣꯏꯕ꯫ ꯁꯦ ꯕꯣꯔꯥ ꯑꯃ ꯍꯧꯔꯦ꯫ ꯁꯤꯅ ꯑꯩꯈꯣꯏ ꯗꯥꯅ ꯑꯩꯒꯤ ꯄꯥꯛꯅꯝꯗꯨꯗꯒꯤ ꯂꯧꯍꯧꯕ ꯃꯆꯟꯗꯣ ꯑꯗꯨꯅ ꯂꯧꯍꯧꯔꯦ꯫ ꯑꯗꯩ ꯀꯥꯔꯣꯟꯒ ꯇꯤꯜꯍꯧꯒ ꯑꯃ ꯉꯧꯔꯦꯕꯀꯣ꯫ ꯁꯤꯒ ꯂꯩꯔꯦ ꯑꯩꯒꯤ ꯄꯥꯛꯅꯝꯁꯦ꯫ ꯐꯥꯔꯁꯇ ꯑꯩ ꯍꯥꯏꯔꯛꯑꯒꯦ꯫ ꯈꯤꯇꯪꯒ ꯀꯨꯏꯅ ꯅꯝꯅ ꯊꯝꯃꯦꯕꯀꯣ꯫ ꯈꯨꯍꯥꯎ ꯑꯃ ꯑꯍꯥꯟꯕ ꯇ꯭ꯔꯥꯏ ꯇꯧꯕ꯫ ꯁꯧꯒ꯭ꯔꯤ ꯊꯣꯡꯕꯁꯤꯗ ꯆꯥꯒꯦ꯫ ꯃꯌꯥꯝ꯫ ꯈꯪꯕ꯭ꯔꯥ? ꯄꯥꯛꯅꯝꯁꯦ ꯆꯥꯅꯤꯡꯕꯁꯦ ꯀꯨꯏꯔꯕꯅꯦꯕ꯫ ꯈꯨꯍꯥꯎ ꯑꯃ꯫ ꯍꯥꯎꯋꯦ, ꯍꯥꯎꯋꯦ ꯃꯌꯥꯝ, ꯐꯖꯅ ꯆꯥꯈꯤꯒꯦ ꯑꯩ꯫ ꯑꯩ ꯑꯣꯕꯁꯇꯥ ꯑꯃ ꯀꯥꯏꯔꯦ꯫ ꯑꯉꯥꯡ ꯇꯨꯝꯃꯤꯉꯩꯗꯅꯦꯕ꯫ ꯅꯣꯛꯄ ꯃꯤꯁꯨ ꯂꯩꯌꯦ ꯁꯪꯁꯥꯔꯁꯤꯒ꯫ ꯑꯉꯥꯡ ꯍꯣꯠꯅꯕꯁꯦ ꯌꯥꯝ ꯋꯥꯏꯑꯦ ꯃꯌꯥꯝ꯫ ꯐꯖꯅ ꯆꯥꯈꯤꯒꯦ꯫ ꯅꯍꯥꯟ ꯑꯩꯈꯣꯏ ꯃꯥꯅ ꯆꯠꯂꯝꯗꯥꯏꯗꯀꯣ ꯃꯁꯝꯗꯣ ꯀꯛꯊꯠꯄꯤꯔꯝꯃꯦꯕꯀꯣ꯫ ꯑꯩ ꯃꯁꯝꯗꯣ ꯃꯥꯡ ꯇꯥꯔꯦ, ꯃꯆꯥ ꯄꯣꯛꯄ ꯂꯣꯏꯔꯒꯅꯤ ꯃꯁꯝꯁꯦ ꯂꯣꯏ ꯀꯦꯜꯂꯦ ꯍꯥꯏꯅꯀꯣ ꯖꯕꯠ ꯂꯥꯎꯅ ꯀꯛꯊꯠꯄꯤꯔꯦ꯫ ꯏꯇꯦꯟ ꯇꯦꯟꯒꯩ ꯂꯩꯍꯧꯔꯦ, ꯁꯛꯁꯦ ꯀꯩ ꯃꯥꯜꯂꯒꯦ ꯌꯦꯡꯉꯣꯕꯀꯣ꯫ ꯑꯗ ꯑꯉꯥꯡꯁꯦ ꯍꯧꯖꯤꯛ ꯁꯪꯒꯣꯝ ꯄꯤꯊꯛꯑꯒ ꯃꯥ ꯁꯨꯝꯈꯔꯦ꯫ ꯑꯩꯈꯣꯏꯁꯨ ꯆꯥꯛ ꯆꯥꯕ ꯂꯣꯏꯔꯕꯅꯤꯅ ꯑꯉꯥꯡꯁꯨ ꯇꯨꯝꯍꯟꯈ꯭ꯔꯅꯤ꯫ ꯑꯗꯨꯒꯩꯗꯤ ꯑꯩꯁꯨ ꯉꯥꯛꯇꯪ ꯄꯣꯊꯥꯔꯅꯦꯕ ꯃꯌꯥꯝ꯫ ꯑꯗꯨꯅ ꯃꯌꯥꯝ ꯚꯤꯗꯤꯑꯣꯁꯦ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ ꯇꯧꯁꯟꯕꯤꯔꯝꯃꯨ꯫ ꯑꯩꯒꯤ ꯆꯪꯂꯛꯏꯕ ꯑꯩꯒꯤ ꯚ꯭ꯌꯨꯋꯔꯁꯤꯡꯅ ꯁꯕꯁꯀ꯭ꯔꯥꯏꯕ ꯇꯧꯗꯕ ꯇꯥꯔꯒꯗꯤ ꯁꯕꯁꯀ꯭ꯔꯥꯏꯕ ꯇꯧꯁꯟꯕꯤꯔꯝꯃꯣꯕꯀꯣ꯫ ꯑꯗꯨꯅ ꯃꯌꯥꯝ ꯚꯤꯗꯤꯑꯣꯁꯦ ꯂꯣꯏꯁꯤꯟꯖꯔꯒꯦ ꯁ꯭ꯋꯥꯏꯗ꯫ ꯅꯦꯛꯁ ꯚꯤꯗꯤꯑꯣꯗ ꯑꯃꯨꯛꯀ ꯎꯅꯔꯁꯤ꯫ ꯑꯩꯒꯤ ꯂꯨꯛꯁꯦ ꯀꯔꯤ ꯃꯥꯜꯂꯤ ꯌꯦꯡꯉꯣ, ꯃꯁꯝꯁꯦ ꯄꯨꯔꯥ ꯃꯣꯏ ꯖꯕꯨꯟ ꯇꯥꯡꯉꯦ ꯂꯩꯔꯦ ꯍꯥꯏꯕ꯫ ꯕꯥꯏ ꯕꯥꯏ꯫